ꯐꯥꯎꯕꯁꯨ ꯀꯔꯤꯅꯣ ꯃꯔꯤ ꯃꯈꯣꯡ ꯈꯪꯗꯕ ꯇꯥꯟꯖꯥꯅꯤ꯫ ꯑꯗꯨꯅ ꯍꯧꯖꯤꯛꯀꯤ ꯏꯪꯊꯕ ꯄꯨꯕꯤꯔꯛꯅꯕ, ꯑꯣꯏꯔꯤꯕ ꯂꯥꯏꯔꯦꯝꯕꯤꯅ ꯏꯪꯊꯕ ꯄꯨꯕꯤꯔꯛꯅꯕ ꯑꯃꯗꯤ ꯊꯋꯥꯏꯅ ꯄꯣꯟꯊꯥꯈ꯭ꯔꯕ ꯑꯩꯈꯣꯏꯒꯤ ꯊꯋꯥꯏꯅ ꯄꯣꯟꯊꯥꯈ꯭ꯔꯕ ꯏꯆꯤꯜ ꯏꯅꯥꯎꯁꯤꯡꯒꯤ ꯃꯐꯝꯗ ꯑꯩꯈꯣꯏꯅ ꯃꯤꯅꯤꯠ 1ꯈꯛ ꯑꯩꯈꯣꯏꯅ ꯁ꯭ꯔꯙꯥꯟꯖꯂꯤ ꯀꯠꯆꯒꯅꯤ꯫ ꯃꯇꯝ ꯑꯁꯤ ꯑꯩꯈꯣꯏ ꯌꯥꯝꯕꯨꯡꯅ ꯌꯦꯡꯕꯤꯌꯨ꯫ ꯍꯧꯔꯦ꯫ ꯃꯠꯂꯕ ꯈꯥꯡꯄꯣꯛꯁꯪ, ꯑꯁꯥꯡꯕ ꯀꯝꯃ꯭ꯌꯨꯅꯤꯀꯦꯁꯟ, ꯏꯝꯐꯥꯜ꯫ ꯃꯤꯡꯊꯣꯟꯕ ꯑꯃꯗꯤ ꯐꯣꯡꯕꯤꯕ꯫ ꯊꯥꯒꯠꯆꯔꯤ ꯑꯁꯥꯡꯕ ꯀꯝꯃ꯭ꯌꯨꯅꯤꯀꯦꯁꯟꯒꯤ ꯁꯛꯅꯥꯏꯔꯕ ꯑꯣꯖꯥ ꯅꯦꯇ꯭ꯔꯖꯤꯠꯄꯨ꯫ ꯄꯥꯎꯆꯦꯅ ꯏꯃꯥꯂꯣꯟ ꯃꯅꯤꯄꯨꯔꯤ ꯃꯁꯛ ꯇꯥꯛꯄꯤꯗꯨꯅ ꯏꯕ ꯄꯥꯕ ꯇꯝꯕꯤꯈꯤꯕꯅꯤ꯫ ꯃꯍꯧꯁꯥ ꯃꯤꯠꯃꯥꯏ ꯁꯤꯡꯖꯗꯕ ꯄꯨꯟꯁꯤ ꯑꯁꯤꯅ ꯏꯆꯤꯟ ꯊꯣꯛꯅ ꯐꯣꯡꯕ ꯉꯝꯖꯗ꯭ꯔꯕ ꯄꯨꯛꯅꯤꯡꯒꯤ ꯅꯨꯡꯁꯤꯕ ꯋꯥꯔꯣꯜ ꯀꯌꯥꯗꯣ ꯁꯩꯔꯦꯡ ꯑꯣꯏꯅ ꯐꯣꯡꯗꯣꯛꯄꯒꯤ ꯏꯊꯤꯜ ꯑꯃ ꯈꯪꯍꯧꯗꯅ ꯊꯃꯣꯏꯗ ꯄꯤꯔꯛꯈꯤ꯫ ꯉꯁꯤꯒꯤ ꯅꯨꯡꯄꯥꯟ ꯃꯥꯟꯅꯗ꯭ꯔꯕ ꯈꯨꯟꯅꯥꯏꯁꯤꯗ ꯃꯤꯑꯣꯏ ꯀꯌꯥꯒꯤ ꯄꯨꯟꯁꯤꯅ ꯑꯋꯥ ꯃꯩꯆꯥꯛ ꯈꯥꯡꯗꯨꯅ ꯃꯤꯠꯂꯨ ꯄꯤꯔꯥꯡ ꯁꯤꯟꯊꯅ ꯁꯃꯥꯖꯁꯤꯗ ꯍꯤꯡꯂꯤ꯫ ꯅꯨꯄꯤꯅ ꯁꯦꯝꯕ ꯃꯤꯑꯣꯏꯕꯒꯤ ꯇꯥꯏꯕꯪꯄꯥꯜꯁꯤꯗ ꯅꯨꯄꯤꯅ ꯅꯨꯄꯤꯒꯤ ꯄꯨꯟꯁꯤꯕꯨ ꯑꯃꯨꯛ ꯂꯩꯈꯥ ꯇꯥꯍꯜꯂꯤ꯫ ꯇꯥꯏꯕꯪ ꯀꯅꯥꯒꯤ ꯆꯝꯂꯕ ꯄꯨꯟꯁꯤꯗ ꯊꯥꯖꯕ ꯃꯥꯡꯍꯜꯂꯒ ꯃꯤꯅꯨꯡꯁꯤꯕꯨ ꯂꯥꯟꯅ ꯂꯧꯔꯒ ꯃꯤꯠꯅ ꯎꯗ꯭ꯔꯕ ꯆꯩꯊꯦꯡ ꯀꯌꯥꯒꯤ ꯆꯩꯅꯥ ꯄꯤꯔꯤ꯫ ꯃꯇꯨ ꯁꯣꯜꯂꯕꯤ ꯂꯥꯟꯖꯗ꯭ꯔꯕꯤ ꯅꯨꯄꯤꯆꯥ ꯀꯌꯥꯒꯤ ꯄꯨꯟꯁꯤꯅ ꯈꯥꯡꯃꯊꯛꯇ ꯂꯩꯑꯣꯜꯂꯤ꯫ ꯑꯩꯅ ꯃꯈꯣꯏꯒꯤꯗꯃꯛ ꯂꯦꯞꯆꯅꯤꯡꯏ, ꯃꯈꯣꯏꯒꯤꯗꯃꯛ ꯈꯣꯟꯖꯦꯜ ꯋꯥꯡꯅ ꯂꯥꯎꯅꯤꯡꯏ꯫ ꯑꯗꯨꯕꯨ ꯑꯣꯏꯊꯣꯛꯄꯗꯤ ꯅꯠꯇꯕꯅꯤꯅ ꯁꯩꯔꯦꯡ ꯑꯣꯏꯅ ꯁꯤꯟꯗꯣꯛꯅꯕ ꯍꯩꯇ ꯍꯩꯇ ꯀꯣꯂꯣꯝ ꯄꯥꯏꯕ ꯍꯧꯖꯈꯤ꯫ ꯁꯩꯔꯦꯡ ꯏꯕꯗ ꯃꯔꯨꯞ ꯄꯥꯎꯆꯦꯒꯤ ꯖꯣꯏꯟ ꯏꯗꯤꯇꯔ ꯁꯅꯣꯈꯥ R.K. ꯇꯣꯔꯨꯟꯖꯤꯠꯅ ꯃꯇꯝ ꯈꯨꯗꯤꯡ ꯑꯌꯦꯠꯄ ꯂꯩꯇꯅ ꯁꯧꯒꯠꯄꯤ꯫ ꯇ꯭ꯔꯤꯄꯨꯔꯥ, ꯃꯅꯤꯄꯨꯔ, ꯕꯪꯒ꯭ꯂꯥꯗꯦꯁꯅꯆꯤꯡꯕ ꯂꯝꯗꯝꯗ ꯐꯣꯡꯕ ꯄꯥꯎꯆꯦ ꯆꯦꯐꯣꯡ ꯃꯦꯒꯥꯖꯤꯟꯗ ꯃꯇꯝ ꯃꯇꯝꯒꯤ ꯁꯩꯔꯦꯡ ꯏꯔꯕꯁꯨ ꯂꯥꯏꯔꯤꯛ ꯑꯣꯏꯅ ꯐꯣꯡꯗꯣꯛꯄꯒꯤ ꯋꯥꯈꯜꯗꯤ ꯅꯣꯡꯃꯇꯁꯨ ꯑꯩꯅ ꯈꯜꯂꯨꯕ ꯇꯧꯈꯤꯗꯦ꯫ ꯃꯤꯔꯝꯗ ꯃꯤꯔꯣꯜ ꯉꯥꯡꯕꯁꯤꯡꯒꯤ ꯃꯔꯛꯇ ꯃꯤꯁꯤꯡ ꯂꯤꯛꯂ ꯂꯝꯗꯝꯁꯤꯗ ꯂꯩꯔꯒ ꯏꯃꯥꯂꯣꯟ ꯃꯅꯤꯄꯨꯔꯤ ꯁꯥꯍꯤꯇ꯭ꯌ ꯁꯦꯕꯥ ꯇꯧꯕ ꯍꯥꯏꯕꯁꯤ ꯇꯁꯦꯡꯅ ꯑꯋꯥꯕꯅꯤ꯫ ꯑꯗꯨꯕꯨ ꯁꯥꯍꯤꯇ꯭ꯌꯒꯤ ꯄꯥꯛ ꯆꯥꯎꯔꯕ ꯏꯄꯥꯛꯁꯤꯗ ꯃꯆꯨ ꯀꯌꯥꯒꯤ ꯃꯪ ꯃꯪꯗꯨꯅ ꯋꯥꯈꯜꯁꯤꯅ ꯉꯥꯏꯍꯥꯛ ꯄꯣꯊꯥꯕ ꯂꯩꯇꯅ ꯄꯥꯏꯔꯤꯕꯁꯤꯅꯤ꯫ ꯑꯃꯔꯣꯝꯗ ꯃꯅꯤꯄꯨꯔꯒꯤ ꯑꯣꯖꯥ ꯑꯦ.ꯁꯤ. ꯅꯦꯇ꯭ꯔꯖꯤꯠꯅ ꯁꯩꯔꯦꯡꯁꯤꯡ ꯂꯥꯏꯔꯤꯛ ꯑꯣꯏꯅ ꯐꯣꯡꯗꯣꯛꯅꯕ ꯍꯣꯠꯅꯕꯗ ꯑꯆꯧꯕ ꯏꯅꯣꯠ ꯑꯃ ꯍꯥꯞꯄꯤꯈꯤ꯫ ꯍꯥꯟꯅ ꯐꯣꯡꯗꯣꯛꯈ꯭ꯔꯕ ꯁꯩꯔꯦꯡꯁꯤꯡꯒ ꯂꯣꯏꯅꯅ ꯁꯩꯔꯦꯡ ꯈꯔ ꯑꯃꯁꯨ ꯅꯧꯅ ꯏꯊꯣꯛꯄ ꯁꯩꯔꯦꯡ ꯀꯌꯥꯁꯨ ꯂꯥꯏꯔꯤꯛꯁꯤꯗ ꯌꯥꯎꯍꯜꯂꯤ꯫ ꯂꯥꯏꯔꯤꯛ ꯑꯁꯤ ꯐꯣꯡꯗꯣꯛꯄꯗ ꯆꯥꯎꯕ ꯃꯇꯦꯡ ꯄꯥꯡꯕꯤꯈꯤꯕ ꯑꯣꯖꯥ ꯈꯣꯏꯁꯅꯥꯝ ꯃꯪꯒꯣꯜꯅ, ꯈꯣꯏꯁꯅꯥꯝ ꯃꯪꯒꯣꯜ, ꯈꯣꯏꯁꯅꯥꯝ ꯃꯪꯒꯣꯜ꯫ ꯑꯩꯅ ꯁꯨꯝ ꯍꯧꯗꯣꯛꯆꯩ꯫ ꯂꯥꯏꯔꯤꯛꯁꯤ ꯑꯃ ꯐꯣꯡꯁꯤ ꯍꯥꯏꯅ ꯌꯥꯝ ꯇꯣꯏꯅ ꯍꯥꯏꯖꯕꯅꯤ꯫ ꯑꯗꯨ দাদা, একটু পিছন তুলুন না। আইতেছে তো। হাত। ꯊꯣꯏꯗꯣꯛ ꯍꯦꯟꯗꯣꯛꯅ ꯊꯥꯒꯠꯆꯔꯤ꯫ ꯇ꯭ꯔꯤꯄꯨꯔꯥꯗꯅ ꯈꯤꯇꯪ ꯃꯁꯤꯒꯤ ꯆꯣꯡꯊꯔꯛꯇꯅ ꯃꯅꯤꯄꯨꯔꯗ ꯍꯧꯗꯣꯔꯛꯄꯗꯒꯤ ꯅꯪꯒꯅꯤ꯫ ꯃꯁꯤꯅ ꯀꯌꯥꯃꯨꯛ ꯌꯥꯝ ꯀꯥꯟꯅꯩ ꯍꯥꯏꯕꯗ ꯑꯩꯅ ꯈꯟꯖꯔꯛꯄꯗ, ꯁꯥꯍꯤꯇ꯭ꯌ ꯄꯔꯤꯁꯣꯗ ꯍꯥꯏꯕꯁꯤ ꯃꯩꯇꯩ ꯑꯩꯈꯣꯏꯒꯤ ꯀꯌꯥꯃꯨꯛ ꯌꯥꯝ ꯀꯥꯟꯅꯔꯛꯄ ꯍꯥꯏꯕꯗ, ꯁꯤꯊꯈꯤꯕ ꯄꯥꯝꯕꯤ ꯍꯤꯡꯒꯠꯂꯛꯄ, ꯍꯤꯡꯒꯠꯇꯕ ꯄꯥꯝꯕꯤ ꯃꯇꯣꯟ ꯆꯣꯡꯈꯠꯂꯛꯄ, ꯆꯥꯎꯈ꯭ꯔꯕ ꯃꯅꯤꯒꯨꯝꯕ ꯃꯩꯇꯩ ꯑꯩꯈꯣꯏꯒꯤ ꯄꯣꯠꯅꯤ꯫ ꯃꯁꯤ ꯄꯣꯠꯁꯤꯕꯨ ꯑꯩꯈꯣꯏ ꯃꯌꯥꯝ ꯆꯪꯅ ꯇꯦꯡꯊꯣꯛꯄꯤꯗ꯭ꯔꯕ, ꯑꯩꯈꯣꯏ ꯃꯌꯥꯝ ꯆꯪꯅ ꯐꯦꯡꯗꯣꯛꯄꯤꯗ꯭ꯔꯗꯤ ꯃꯌꯥꯝ ꯃꯥꯟꯅ ꯑꯣꯔꯒꯅꯥꯏꯖꯦꯁꯟ ꯃꯌꯥꯝꯒꯤ ꯃꯀꯣꯛꯇ ꯑꯣꯏꯕꯤꯔꯤꯕ ꯑꯣꯖꯥ, ꯃꯅꯤꯄꯨꯔꯗꯒꯤ ꯂꯦꯡꯕꯤꯔꯛꯄ ꯑꯃꯁꯨꯡ ꯇ꯭ꯔꯤꯄꯨꯔꯥꯒꯤ ꯄꯕ꯭ꯂꯤꯀꯦꯁꯟꯗ ꯁꯥꯍꯤꯇ꯭ꯌ ꯇꯧꯕꯤꯔꯤꯕ, ꯌꯦꯡꯕꯤꯔꯤꯕ, ꯂꯦꯡꯕꯤꯔꯤꯕ ꯑꯍꯜ ꯂꯃꯟꯁꯤꯡ, ꯂꯥꯏꯕꯨꯡꯁꯤꯡ, ꯃꯌꯥꯝꯕꯨ ꯀꯧꯕꯅꯤ꯫ ꯑꯃꯁꯨꯡ ꯇꯥꯗꯤꯒꯥꯔꯤ ꯑꯣꯏꯔꯤꯕ ꯏꯆꯦꯝꯁꯤ ꯄ꯭ꯔꯖꯥꯕꯨ ꯁ꯭ꯔꯙꯥꯟꯖꯂꯤ ꯀꯠꯄꯒ ꯂꯣꯏꯅꯅ ꯍꯟꯅ ꯈꯨꯔꯨꯝꯖꯔꯤ꯫ ꯑꯁꯤꯒꯤ ꯃꯊꯪꯗ ꯉꯁꯤꯒꯤ ꯅꯨꯃꯤꯠ ꯑꯁꯤ 25 ꯕꯣꯏꯁꯥꯈ, ꯕꯣꯏꯁꯥꯈꯀꯤ 5꯫ ꯑꯩꯅ ꯀꯣꯕꯤꯕꯨ ꯍꯟꯅ ꯍꯟꯅ ꯈꯨꯔꯨꯝꯖꯔꯤ꯫ ꯃꯌꯥꯝꯅ ꯄꯣꯂꯤꯇꯤꯀꯦꯜ ꯃꯔꯝ ꯅꯠꯇ꯭ꯔꯕꯁꯨ ꯁꯥꯏꯠ ꯑꯣꯏꯅ ꯄꯣꯂꯤꯇꯤꯀꯦꯜ ꯑꯣꯏꯕ ꯑꯃꯁꯨꯡ ꯁꯥꯍꯤꯇ꯭ꯌꯒꯤ ꯑꯣꯏꯕ ꯃꯌꯥꯝ ꯋꯥ, ꯐꯖ ꯐꯖꯕ ꯋꯥ ꯌꯥꯝ ꯅꯤꯡꯊꯤꯅ ꯉꯥꯡꯕꯤꯔꯦ꯫ ꯑꯩꯅ ꯁꯨꯝ ꯍꯧꯗꯣꯛꯆꯩ, ꯂꯥꯏꯔꯤꯛꯁꯤ ꯑꯃ ꯐꯣꯡꯁꯤ ꯍꯥꯏꯅ ꯌꯥꯝ ꯇꯣꯏꯅ ꯍꯥꯏꯖꯕꯅꯤ꯫ ꯑꯗꯨ ꯁꯥꯍꯤꯇ꯭ꯌ ꯑꯦꯀꯥꯗꯃꯤꯒꯤ ꯃꯦꯝꯕꯔ ꯁ꯭ꯔꯤ ꯑꯁꯥꯡꯕ ꯅꯦꯇ꯭ꯔꯖꯤꯠꯄꯨ ꯊꯥꯒꯠꯆꯕ ꯑꯃꯁꯨꯡ ꯏꯀꯥꯏ ꯈꯨꯝꯅꯖꯩ꯫ ꯑꯁꯥꯝꯗꯒꯤ ꯌꯦꯡꯕꯤꯔꯛꯂꯤꯕ ꯏꯀꯥꯏ ꯈꯨꯝꯅꯔꯤꯕ ꯑꯩꯕꯨ ꯁ꯭ꯔꯤ ꯃꯩꯁꯅꯥꯝ ꯄꯀ꯭ꯔꯆꯥ ꯊꯥꯒꯠꯆꯔꯤ꯫ ꯇ꯭ꯔꯤꯄꯨꯔꯥꯒꯤ ꯃꯐꯝ ꯀꯌꯥꯗꯒꯤ ꯂꯥꯛꯂꯤꯕ ꯁꯥꯍꯤꯇ꯭ꯌꯕꯨ ꯅꯨꯡꯁꯤꯕ, ꯃꯅꯤꯄꯨꯔꯤ ꯂꯣꯟꯕꯨ ꯅꯨꯡꯁꯤꯕꯤꯔꯤꯕ ꯑꯃꯗꯤ ꯃꯔꯨꯞꯄꯨ ꯅꯨꯡꯁꯤꯕꯤꯗꯨꯅ ꯊꯧꯔꯝ ꯑꯁꯤꯗ ꯑꯆꯤꯟꯕ ꯃꯇꯝ ꯀꯌꯥ ꯀꯥꯏꯊꯣꯛꯄꯤꯗꯨꯅ ꯊꯧꯔꯝ ꯑꯁꯤꯕꯨ ꯁꯔꯨꯛ ꯌꯥꯗꯨꯅ ꯃꯄꯨꯡ ꯐꯥꯍꯟꯕꯤꯔꯤꯕ ꯑꯏꯕ ꯑꯏꯕꯤ ꯑꯃꯁꯨꯡ ꯁꯧꯒꯠꯄꯤꯔꯤꯕ ꯃꯌꯥꯝꯕꯨ ꯆꯍꯤ 500 ꯍꯤꯡꯂꯛꯂꯤꯕꯁꯨ ꯃꯌꯥꯝꯒꯤ ꯊꯧꯒꯜꯗꯒꯤꯅꯤ꯫ ꯃꯇꯝ ꯈꯨꯗꯤꯡꯃꯛꯇ ꯃꯔꯨꯞꯅ ꯂꯧꯕꯤꯕ ꯊꯧꯗꯥꯡ ꯑꯁꯤ ꯑꯩꯈꯣꯏꯅ ꯀꯩꯗꯧꯉꯩꯗ ꯁꯤꯡꯕ ꯉꯝꯃꯣꯏ꯫ ꯆꯥꯎꯈ꯭ꯔꯕ ꯊꯧꯗꯥꯡꯅꯤ ꯃꯥꯅ ꯄꯥꯡꯊꯣꯛꯇꯨꯅ ꯂꯥꯛꯂꯤꯕ꯫ ꯂꯝꯗꯝ ꯑꯁꯤꯗ ꯑꯩꯈꯣꯏ ꯂꯩ ꯍꯥꯏꯕꯁꯤ ꯃꯔꯨꯞꯅ ꯃꯄꯥꯟ ꯂꯝꯗꯝꯗ ꯃꯁꯤꯒꯤ ꯄꯥꯎ ꯑꯁꯤ ꯊꯥꯗꯨꯅ ꯑꯩꯈꯣꯏꯒꯤ ꯏ-ꯄꯥꯎꯁꯤ ꯌꯧꯍꯜꯂꯤꯕꯅꯤ꯫ ꯗꯨꯅ ꯚꯛꯇꯤ ꯀꯠꯆꯔꯤ ꯕꯤꯁ꯭ꯋꯀꯕꯤ ꯎꯕꯗ ꯑꯉꯥꯡ ꯑꯣꯏꯔꯤꯉꯩꯗꯒꯤ ꯅꯪꯒ ꯁꯛꯈꯪ ꯃꯥꯏꯈꯪꯅꯔꯛꯈꯤ꯫ ꯃꯔꯨꯞꯅ ꯑꯊꯣꯏꯕꯅꯤ, ꯃꯔꯨꯞꯅ ꯑꯍꯦꯟꯕꯅꯤ꯫ ꯄꯨꯝꯅꯃꯛꯇ ꯍꯦ ꯃꯔꯨꯞ, ꯑꯁꯨꯝ ꯁꯩꯔꯦꯡ ꯁꯩꯗꯤꯟꯅꯕꯒꯤ ꯊꯧꯔꯝꯁꯤꯗ ꯇꯤꯟꯕꯤꯔꯤꯕ ꯃꯤꯌꯥꯝ ꯄꯨꯝꯅꯃꯛ ꯏꯀꯥꯏ ꯈꯨꯝꯅꯕ ꯎꯠꯆꯔꯤ꯫ ꯑꯩꯒꯤ ꯑꯍꯥꯟꯕ ꯁꯩꯔꯦꯡꯒꯤ ꯃꯃꯤꯡ ꯊꯋꯥꯏ ꯃꯤꯔꯦꯟꯁꯤꯡ꯫ ꯍꯦ ꯏꯃꯥ ꯄꯣꯛꯐꯕꯤ, ꯅꯪꯒꯤ ꯋꯥꯎꯊꯥꯡꯅꯔꯕ ꯃꯥꯏꯊꯣꯡꯗ ꯑꯇꯩꯒꯁꯨ ꯍꯥꯃꯨꯛ ꯇꯩꯁꯤꯟꯕꯤꯔꯦꯅꯦ꯫ ꯐꯠꯇ꯭ꯔꯕ ꯑꯦꯗꯣꯛ ꯅꯆꯥꯁꯤꯡꯅ ꯉꯁꯤꯗꯤ ꯊꯣꯛꯂꯦꯅꯦ ꯌꯣꯡꯅ ꯂꯧꯄꯨ ꯇꯥꯟꯕ ꯍꯥꯏꯕꯗꯣ꯫ ꯂꯝꯗꯝ ꯇꯥꯝꯅ ꯂꯩꯔꯤꯕ ꯅꯆꯥ ꯑꯩꯈꯣꯏꯅ ꯌꯦꯡꯍꯩꯗ꯭ꯔꯕ ꯇꯥꯍꯩꯗ꯭ꯔꯕ ꯊꯧꯗꯣꯛ ꯋꯥꯊꯣꯛꯁꯤꯡ ꯇꯥꯔꯦꯅꯦ ꯎꯔꯦꯅꯦ ꯉꯁꯤ ꯃꯤꯠꯇ ꯁꯪꯁꯪꯅ꯫ ꯄꯟꯊꯧꯒꯤ ꯏꯪꯈꯣꯜ ꯆꯥꯏꯒꯣꯏ ꯅꯨꯡꯁꯤ, ꯂꯝꯁꯟ ꯃꯆꯤ ꯁꯥꯡꯕꯁꯤꯡꯅ ꯑꯉꯝ ꯑꯉꯝꯕ ꯍꯣꯒꯥꯏ ꯊꯤꯡꯒꯥꯏꯕꯤꯔꯦ꯫ ꯏꯇꯥꯛ ꯇꯥꯛꯂꯦ ꯁꯪꯕꯥꯅꯔꯕ ꯑꯀꯣꯏꯕꯒꯤ ꯐꯖꯔꯕ ꯁꯛꯇꯝꯁꯤ꯫ ꯑꯗꯨꯕꯨ ꯅꯤꯡꯍꯟꯕ ꯂꯩꯇꯅ ꯈꯥꯡꯁꯤ ꯑꯩꯈꯣꯏꯁꯨ ꯄꯨꯛꯔꯥꯟꯒꯤ ꯆꯥꯡꯌꯦꯡꯒꯨꯝ꯫ ꯃꯄꯤ ꯃꯄꯥ ꯀꯥꯏꯅꯕꯁꯤꯡꯒꯤ ꯈꯣꯜꯂꯥꯎꯁꯤꯡ ꯂꯦꯞꯇꯅ ꯆꯥꯛꯂꯤꯕ ꯂꯥꯃꯩ ꯀꯌꯥꯗꯨꯒꯤ ꯃꯇꯤꯛ ꯆꯥꯕ ꯄꯥꯎꯈꯨꯝ ꯄꯤꯔꯣꯅꯦ ꯂꯩꯄꯥꯛꯀꯤ ꯐꯝꯅꯥꯏꯕ ꯁꯥ꯫ ꯇꯨꯃꯤꯟꯅ ꯇꯨꯝꯗꯨꯅ ꯂꯩꯔꯤꯕ ꯀꯔꯤꯒꯤꯅꯣ? ꯄ꯭ꯔꯖꯥ ꯃꯌꯥꯝꯒꯤ ꯑꯆꯨꯝꯕ ꯋꯥꯌꯦꯜ ꯄꯨꯕꯤꯔꯛꯂꯣ꯫ ꯃꯩꯇꯩꯒꯤ ꯑꯊꯧꯕ ꯄꯨꯔꯦꯜ ꯄꯨꯊꯧ ꯀꯌꯥꯒꯤ ꯄꯣꯛꯅꯐꯝ ꯂꯝꯗꯝ ꯂꯩꯅꯨꯡꯁꯤ ꯌꯦꯛꯅ ꯃꯥꯏꯔꯣꯡ ꯀꯌꯥꯗ ꯅꯤꯡꯍꯟꯗꯅ ꯂꯥꯟꯊꯦꯡꯅꯈꯤꯕ ꯑꯊꯧꯕꯁꯤꯡꯕꯨ ꯀꯥꯎꯕꯤꯗꯅ ꯈꯥꯝꯕꯤ ꯃꯩꯀꯜꯂꯣꯅꯤ ꯂꯩꯄꯥꯛ ꯉꯥꯛꯂꯤꯕ ꯏꯗꯨ ꯅꯤꯡꯊꯧꯁꯥ꯫ ꯑꯁꯤꯔꯅꯦ ꯆꯤꯡꯃꯤ ꯇꯝꯃꯤ ꯑꯩꯈꯣꯏ ꯑꯃꯠꯇꯅꯤ ꯍꯥꯏꯕꯒꯤ ꯋꯥꯍꯟꯊꯣꯛ? ꯃꯔꯥꯜ ꯂꯩꯕ ꯃꯈꯣꯏꯕꯨ ꯁꯣꯏꯗꯅ ꯐꯪꯍꯜꯂꯨꯀꯣ ꯋꯥꯌꯦꯜꯁꯪꯒꯤ ꯗꯟꯗꯤꯁꯤꯡ꯫ ꯏꯃꯥꯂꯣꯟ ꯀꯥꯎꯔꯛꯂꯦ꯫ ꯀꯨꯝꯁꯤꯒꯤ ꯇꯥꯡ ꯑꯃꯇꯪꯗ ꯏꯃꯥꯂꯣꯟꯒꯤ ꯅꯨꯃꯤꯠꯅꯤ ꯍꯥꯏꯅꯤꯡꯗꯦ꯫ ꯇꯥꯡ ꯈꯨꯗꯤꯡ, ꯅꯨꯃꯤꯠ ꯈꯨꯗꯤꯡ ꯏꯃꯥꯂꯣꯟꯒꯤ ꯅꯨꯃꯤꯠꯅꯤ ꯍꯥꯏꯅꯤꯡꯏ꯫ ꯏꯃꯥꯕꯨ ꯊꯃꯣꯏ ꯁꯦꯡꯅ ꯅꯨꯡꯁꯤꯕꯗꯨ ꯏꯃꯥꯅ ꯑꯍꯥꯟꯕ ꯇꯝꯃꯤ ꯇꯥꯛꯈꯤꯕ ꯂꯣꯟꯕꯨꯁꯨ ꯃꯨꯠꯅ ꯅꯥꯏꯔꯕ ꯃꯌꯦꯛꯅ ꯌꯦꯛꯇꯨꯅ ꯂꯩꯈꯤꯗ꯭ꯔꯦ ꯊꯃꯣꯏꯅꯨꯡꯗ꯫ ꯏꯃꯥꯂꯣꯟ ꯅꯨꯡꯁꯤ, ꯏꯃꯥꯂꯣꯟ ꯉꯥꯡꯁꯤ, ꯈꯨꯟꯅꯥꯏꯕꯨ ꯁꯛ ꯇꯥꯛꯁꯤ ꯖꯥꯇꯤ ꯃꯌꯥꯝꯒꯤ ꯃꯔꯛꯇ꯫ ꯏꯇꯣꯞ ꯇꯣꯞꯄ ꯂꯣꯟ ꯑꯃꯅꯤ ꯃꯤꯇꯩꯂꯣꯟ꯫ ꯂꯣꯏꯖꯔꯦ꯫ ꯑꯣꯖꯥ ꯒꯝꯚꯤꯔꯁꯦ ꯀꯕꯤ ꯒꯨꯔꯨꯅꯤ꯫ ꯇ꯭ꯔꯤꯄꯨꯔꯥꯒꯤ ꯀꯕꯤ ꯒꯨꯔꯨ꯫ ꯑꯁꯤ ꯂꯣꯏꯔꯦ, ꯅꯨꯄꯤꯁꯤꯡꯁꯦ ꯅꯤꯜ ꯂꯧ ꯇꯧꯅꯤ꯫